ꯃꯌꯥꯝ, ꯁꯤ ꯕꯦꯒꯁꯦ ꯄꯩꯁꯥ ꯊꯟꯗ꯭ꯔꯗꯤ ꯍꯜꯂꯣꯏ꯫ ꯀꯩꯅꯣ ꯍꯥꯏꯁꯤꯕꯣ ꯁꯤ? ꯃꯦꯝ, ꯃꯥ ꯍꯥꯏꯁꯦ ꯀꯩꯅꯣ? ꯁꯤ ꯕꯦꯒꯁꯤꯕꯨ ꯊꯟꯅꯕ ꯃꯤꯅ ꯍꯥꯞꯄꯤꯔꯛꯀꯗ꯭ꯔꯥ? ꯄꯤꯔꯛꯀꯗ꯭ꯔꯥ? ꯑꯗꯨ ꯉꯝꯅꯕ ꯂꯧ ꯍꯥꯏꯕꯅꯤ꯫ ꯄꯩꯁꯥ ꯄꯥꯏꯕꯤꯁꯦ ꯀꯥꯔ ꯊꯧꯔꯒ ꯂꯨꯄꯥ 10 10 ꯈꯛ ꯍꯥꯞꯄꯤꯕ꯫ ꯄꯥꯒꯁꯦ꯫ ꯅꯪ ꯀꯔꯤ ꯌꯥ ꯃꯅꯨꯡꯗ ꯈꯔ ꯆꯦꯟꯁꯤꯜꯂꯧꯗꯅ꯫ ꯇꯥꯔꯕꯣ? ꯌꯦꯡꯉꯨꯅꯦ꯫ ꯑꯩ ꯈꯥꯝꯃꯣ! ꯃꯥ ꯍꯦꯟꯖꯜꯂꯤꯅꯤ꯫ ꯃꯥ ꯃꯤꯅ ꯍꯥꯏꯅꯤ, ꯃꯆꯟ ꯑꯗꯨꯃꯥꯏꯅ ꯇꯩꯒꯦ, ꯃꯥꯅ ꯌꯥꯗ꯭ꯔꯦ꯫ ꯃꯔꯝ ꯂꯩꯀꯣ ꯌꯥꯗꯕꯩꯁꯨ꯫ ꯑꯩꯈꯣꯏꯗꯤ ꯀꯩꯅꯣ, ꯁ꯭ꯀꯤꯟ ꯀꯦꯌꯔꯗꯣ ꯅꯥꯟꯅ ꯇꯧꯖꯕꯅꯤꯅ ꯀꯦꯃꯤꯀꯦꯜꯁꯦ ꯇꯩꯅꯤꯡꯗꯕ ꯍꯥꯏꯇꯥꯔꯦ꯫ ꯀꯩꯅꯣ, ꯊꯧꯔꯤ ꯊꯠꯄ ꯂꯣꯏꯔꯦꯕꯀꯣ꯫ ꯍꯧꯖꯤꯛ ꯁꯥꯏꯠꯇ ꯌꯥꯜꯂꯤꯕ ꯁꯦꯡꯒꯥꯎꯁꯦ ꯄꯨꯊꯣꯔꯒ ꯊꯤꯗꯗꯣꯔꯤꯕꯅꯤ꯫ ꯀꯌꯥꯝ ꯀꯌꯥꯝꯕꯨ ꯌꯥꯎꯔꯤꯕ ꯈꯪꯗꯦ꯫ ꯃꯌꯥꯝꯁꯦ, ꯑꯗꯥꯏꯅ ꯎꯕ꯭ꯔꯥ? ꯂꯨꯄꯥ ꯉꯥꯛ ꯊꯥꯔꯝꯃꯤ꯫ ꯃꯃꯤꯡꯅ ꯀꯩ ꯀꯧꯏꯕ? ꯁꯨꯁꯥꯟꯇ꯫ ꯑꯩꯈꯣꯏ ꯀꯩꯗꯧꯕ ꯆꯠꯂꯤꯅꯣ ꯍꯥꯏꯔꯛꯑꯣꯁꯦ꯫ ꯍꯦꯜꯂꯣ ꯑꯦꯕ꯭ꯔꯤꯋꯥꯟ꯫ ꯃꯌꯥꯝ, ꯑꯩꯈꯣꯏ ꯊꯧꯔꯤ ꯊꯠꯄ ꯊꯣꯛꯑꯦ꯫ ꯀ꯭ꯋꯥꯒꯨꯝꯕꯒꯤ꯫ ꯏꯀꯥꯏꯔꯤꯕ? ꯃꯣꯅꯤꯅ ꯉꯁꯤ ꯏꯀꯥꯏꯖꯩꯌꯦ꯫ ꯀꯔꯝꯕ ꯅꯨꯃꯤꯠꯅꯣ ꯈꯪꯗꯦ꯫ ꯃꯋꯥ ꯐꯣꯟ ꯇꯧꯔꯛꯏ꯫ ꯃꯋꯥꯒ ꯍꯥꯏꯕꯤꯈ꯭ꯔꯦ, ꯃꯋꯥ ꯅꯠꯇꯕ꯭ꯔꯥ? ꯊꯣꯛꯑꯦ ꯃꯌꯥꯝ, ꯄꯩꯁꯥ ꯍꯣꯔꯦꯟ ꯈꯔ ꯌꯥꯝ ꯐꯪꯉꯒ, ꯄꯩꯁꯥ ꯐꯪꯉꯒ, ꯄꯩꯁꯥ ꯃꯌꯥꯝ ꯐꯪꯉꯒ ꯌꯦꯡꯍꯜꯂꯛꯀꯦ꯫ ꯕꯦꯒꯁꯨ ꯑꯆꯧꯕ ꯑꯃ ꯄꯨꯔꯤ꯫ ꯀꯌꯥ ꯇꯥꯗꯣꯏꯅꯣ ꯈꯪꯗꯦ꯫ ꯃꯆꯥꯗ ꯑꯣꯏꯗꯤ ꯀꯩꯒꯨꯝꯕ ꯆꯟꯗ꯭ꯔꯗꯤꯀꯣ, ꯆꯟꯗ꯭ꯔꯗꯤ ꯑꯆꯧꯕ ꯄꯨꯍꯧꯕꯅ ꯐꯩꯗꯅ꯫ ꯍꯣꯔꯦꯟ ꯄꯩꯁꯥ ꯊꯜꯂ ꯌꯦꯡꯉꯗꯤ ꯏꯀꯥꯏꯖꯗ꯭ꯔꯣ? ꯆꯦꯝꯕꯦꯂꯥꯅ ꯍꯥꯏꯕ ꯀꯅꯥ ꯀꯅꯥ ꯂꯩꯔꯤꯅꯣ? ꯃꯤ ꯃꯌꯥꯝ ꯂꯩꯌꯦ꯫ ꯐꯔꯦ ꯐꯔꯦ, ꯊꯣꯛꯂꯛꯑꯦ ꯃꯌꯥꯝ ꯑꯩꯈꯣꯏ꯫ ꯁꯤ ꯄꯤꯔꯝꯃꯕꯣ? ꯄꯤꯔꯦ, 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 ꯄꯤꯔꯦ꯫ ꯍꯣꯏ, ꯄꯤꯔꯦ, ꯄꯤꯔꯦ꯫ ꯄꯤꯔꯦ, ꯄꯤꯔꯕꯅꯦ꯫ ꯑꯗꯨ ꯁꯤ ꯄꯤꯔꯦ꯫ ꯉꯥꯏꯈꯣ, ꯉꯥꯏꯈꯣ, ꯅꯣꯏ ꯅꯇꯩ ꯇꯩꯔꯤꯕꯣ? ꯀꯣ? ꯃꯄꯥꯟꯗꯣ ꯁꯣꯔꯣꯛꯇ ꯇꯩꯔꯛꯏꯔꯣ? ꯀꯥꯏꯗ ꯄꯨꯊꯣꯔꯛꯑꯣꯅꯦ, ꯀꯌꯥꯅꯣ ꯌꯦꯡꯉꯒꯦꯅꯦ꯫ ꯂꯤꯛꯁꯤꯜꯂꯛꯀꯅꯨꯀꯣ, ꯅꯁꯥꯒꯤ ꯅꯈꯨꯟꯅꯤ꯫ ꯄꯣꯀꯦꯠꯁꯦ ꯌꯥꯝ ꯀꯟꯅ ꯍꯨꯝꯃꯤꯅꯦ ꯅꯪꯕꯣ꯫ ꯄꯩꯁꯥ ꯇꯥꯍꯧꯔꯦ꯫ ꯃꯌꯥꯝ, ꯑꯩꯈꯣꯏ ꯊꯧꯔꯤ ꯊꯠꯄ ꯈꯥꯏꯕꯣꯛ ꯌꯧꯔꯦ꯫ ꯉꯁꯥꯏ ꯃꯤ ꯃꯌꯥꯝ ꯂꯥꯛꯄꯒꯤ, ꯍꯥꯏꯕꯗꯤ ꯀꯩꯅꯣ, ꯍꯥꯏꯗꯤ ꯃꯌꯥꯝ ꯂꯥꯛꯁꯟꯕꯗꯣ ꯀꯣꯛ ꯉꯥꯎꯔꯦꯕ꯫ ꯚꯤꯗꯤꯑꯣꯒ ꯂꯧꯕ ꯑꯃ ꯈꯪꯍꯧꯗ꯭ꯔꯦ꯫ ꯑꯗꯣ ꯍꯧꯖꯤꯛꯇ ꯃꯤ ꯈꯔ ꯀꯥꯟꯅꯔꯦꯕꯀꯣ, ꯑꯗꯨꯒꯤ ꯂꯧꯔꯛꯏꯅꯤ꯫ ꯃꯤ ꯀꯥꯟꯅꯔꯒ ꯑꯣꯏꯅ ꯂꯧꯔꯦ꯫ ꯁꯦ꯫ ꯌꯥꯎꯁꯪꯅꯤꯅ ꯌꯦꯜꯂꯣꯒ ꯔꯦꯗꯀꯅꯦꯕ꯫ ꯔꯦꯗꯅ꯫ ꯑꯩꯈꯣꯏ ꯒ꯭ꯔꯨꯞ ꯐꯣꯇꯣ ꯑꯃꯨꯛ ꯀꯥꯞꯁꯤ꯫ ꯍꯣꯏ꯫ ꯍꯦꯄꯤ ꯍꯣꯂꯤ ꯒꯥꯏꯁ꯫ ꯑꯗꯒꯤ ꯉꯥꯏꯈꯣꯅꯦ, ꯑꯗꯨꯝ ꯍꯥꯏꯅꯤꯡꯕꯅꯤꯅꯦ ꯑꯩ꯫ ꯅꯨꯡꯁꯥꯗ ꯉꯝꯃꯛꯇ꯭ꯔꯦꯗ ꯃꯥꯏꯒ꯫ ꯊꯣꯛꯀꯤ ꯄꯩꯁꯥꯒ ꯄꯤꯔꯝꯃꯦ ꯍꯥꯏꯕ꯫ ꯁꯤ ꯂꯧꯔꯕꯣ? ꯍꯣꯏ, ꯑꯁꯤꯗꯤ 100 ꯂꯧꯁꯤꯍꯦ꯫ ꯊꯧꯔꯤꯅ ꯆꯤꯡꯊꯈꯤꯒꯗꯕꯒ ꯃꯥꯟꯗ꯭ꯔꯣ ꯌꯦꯡꯉꯣꯕꯁꯦ꯫ ꯍꯣꯏ, ꯑꯩꯁꯨ꯫ ꯀꯅꯥꯅꯣ ꯂꯧꯔꯤꯁꯦ? ꯃꯌꯥꯝ, ꯍꯧꯖꯤꯛꯇ ꯑꯩ ꯂꯧꯁꯟꯗꯅ ꯒꯥꯔꯤ ꯃꯥꯡ ꯊꯣꯝꯖꯤꯟꯗꯅ ꯁꯤꯔꯝꯗꯣꯔꯦ꯫ ꯅꯨꯄꯥ ꯈꯔ ꯂꯥꯛꯑꯝꯃꯦꯕꯀꯣ, ꯑꯕꯤꯔ ꯇꯩꯒꯦ ꯍꯥꯏꯗꯅ ꯑꯃꯨꯛꯇꯣꯏꯕ꯫ ꯀꯣꯏꯇꯥꯟ ꯇꯥꯟꯅꯗꯅ ꯒꯥꯔꯤ ꯃꯥꯡ ꯊꯣꯝꯖꯤꯟꯗꯅ ꯃꯥ ꯍꯦꯟꯖꯜꯂꯤꯅꯤ, ꯃꯥ ꯃꯤꯅ ꯍꯥꯏꯅꯤ ꯃꯆꯟ ꯑꯗꯨꯃꯥꯏꯅ ꯇꯩꯒꯦ, ꯃꯥꯅ ꯌꯥꯗ꯭ꯔꯦ꯫ ꯃꯔꯝ ꯂꯩꯀꯣ ꯌꯥꯗꯕꯩꯁꯨ꯫ ꯑꯩꯈꯣꯏꯗꯤ ꯀꯩꯅꯣ, ꯁ꯭ꯀꯤꯟ ꯀꯦꯌꯔꯗꯣ ꯅꯥꯟꯅ ꯇꯧꯖꯕꯅꯤꯅ ꯀꯦꯃꯤꯀꯦꯜꯁꯦ ꯇꯩꯅꯤꯡꯗꯕ ꯍꯥꯏꯇꯥꯔꯦ꯫ ꯃꯥꯅꯤ, ꯃꯥꯅꯤ꯫ ꯚꯤꯗꯤꯑꯣ ꯅꯣꯏꯗꯣ ꯌꯨꯇꯨꯕ ꯊꯥꯡꯒꯠꯀꯗꯕ ꯃꯥꯜꯂꯦ꯫ ꯂꯣꯏ ꯇꯥꯔꯦ, ꯍꯩꯗꯣꯛꯈ꯭ꯔꯦ꯫ ꯚꯤꯗꯤꯑꯣꯒ ꯇꯧꯗꯦꯗ꯫ ꯑꯁꯣꯝꯗ ꯅꯝꯃꯣ, ꯑꯁꯣꯝꯗ ꯅꯝꯃꯣ, ꯑꯁꯣꯝꯗ ꯅꯝꯃꯣ꯫ ꯍꯦ, ꯅꯣꯏ ꯂꯣꯟꯅꯕꯗꯤ ꯌꯥꯔꯣꯏ꯫ ꯂꯥꯛꯀꯦ꯫ ꯃꯤꯁꯤꯡꯁꯦ ꯀꯥꯔꯒ ꯊꯧ ꯂꯥꯛꯑ ꯂꯥꯛꯑꯒ ꯂꯨꯄꯥ 10 10ꯒ ꯄꯤꯔꯝꯃꯤꯕꯣ꯫ ꯑꯩ ꯁꯤꯔꯦ꯫ ꯍꯧꯖꯤꯛꯀꯤꯗꯣ ꯎꯈ꯭ꯔꯕꯣ? ꯀꯩꯅꯣ, ꯍꯧꯖꯤꯛꯀꯤꯗꯣ ꯀꯩꯗꯧꯔꯛꯏꯅꯣ? ꯀꯩ ꯍꯥꯏꯅꯤꯡꯕ ꯍꯥꯏꯔꯣ ꯃꯌꯥꯝ? ꯃꯌꯥꯝ ꯀꯩ ꯀꯩ ꯍꯥꯏꯅꯤꯡꯕ ꯍꯥꯏꯔꯣ? ꯍꯦꯄꯤ ꯍꯣꯂꯤ꯫ ꯚꯤꯗꯤꯑꯣ ꯂꯣꯏ꯫ ꯃꯌꯥꯝ ꯑꯩ ꯍꯥꯏꯗꯣ꯫ ꯌꯥꯎꯁꯪꯅ ꯂꯥꯛꯄꯗ ꯃꯌꯥꯝ ꯍꯦꯟꯅ ꯍꯦꯟꯅ ꯅꯨꯡꯉꯥꯏꯕ, ꯑꯐꯕ ꯑꯣꯏꯕ ꯑꯣꯏꯁꯅꯨ꯫ ꯈꯔ ꯂꯥꯞꯍꯜꯂꯨ꯫ ꯄꯨꯔꯥ ꯖꯨꯝ ꯇꯧꯔꯤꯅꯦ꯫ ꯃꯌꯥꯝ ꯁꯤ ꯕꯦꯒꯁꯦ ꯄꯩꯁꯥ ꯊꯟꯗ꯭ꯔꯗꯤ ꯍꯜꯂꯣꯏ꯫ ꯀꯩꯅꯣ ꯍꯥꯏꯁꯤꯕꯨ ꯁꯤ? ꯃꯌꯥꯝ ꯃꯥ ꯍꯥꯏꯁꯦ ꯀꯩꯅꯣ? ꯁꯤ ꯕꯦꯒꯁꯤꯕꯨ ꯊꯟꯅꯕ ꯃꯤꯅ ꯍꯥꯞꯄꯤꯔꯛꯀꯗ꯭ꯔꯥ? ꯄꯤꯔꯛꯀꯗ꯭ꯔꯥ ꯍꯥꯏꯕ? ꯑꯗꯨ ꯉꯝꯅꯕ ꯂꯧ ꯍꯥꯏꯕꯅꯤ꯫ ꯑꯦ, ꯄꯩꯁꯥ ꯄꯥꯏꯕꯤ꯫ ꯄꯩꯁꯥ ꯄꯥꯏꯕꯤ꯫ ꯃꯌꯥꯝ ꯈꯥꯏꯕꯣꯛ ꯆꯠꯂꯦꯕꯀꯣ ꯍꯧꯖꯤꯛꯁꯦ꯫ ꯄꯩꯁꯥ ꯊꯟꯗ꯭ꯔꯤ꯫ ꯃꯤꯁꯤꯡꯁꯦ ꯀꯥꯔ ꯊꯧꯔꯒ ꯂꯨꯄꯥ 10 10 ꯈꯛ ꯍꯥꯞꯄꯦꯕ꯫ ꯄꯥꯕꯁꯦ꯫ ꯅꯪ ꯀꯔꯤ ꯌꯥ ꯃꯅꯨꯡꯗ ꯈꯔ ꯆꯦꯟꯁꯤꯜꯂꯧꯗꯅ꯫ ꯇꯥꯔꯕꯣ? ꯌꯦꯡꯉꯨꯅꯦ꯫ ꯑꯩ ꯈꯥꯝꯃꯣ꯫ ꯀꯣꯠꯈꯤ ꯇꯥꯔꯦꯅꯦ ꯁꯤꯅ ꯃꯌꯥꯝꯁꯤꯕꯨ꯫ ꯁꯦ, ꯂꯨꯄꯥ 100 ꯄꯤꯔꯝꯃꯤꯗꯣ꯫ ꯁꯨꯗꯦꯕꯤ ꯃꯋꯥꯅ꯫ ꯅꯤꯜꯀꯃꯜꯅ꯫ ꯁꯨꯗꯦꯕꯤ ꯃꯋꯥꯅ ꯀꯥꯏ꯫ ꯃꯌꯥꯝ, ꯑꯩꯈꯣꯏ ꯍꯧꯖꯤꯛ ꯀꯩꯅꯣ, ꯊꯧꯔꯤ ꯊꯠꯄ ꯂꯣꯏꯔꯦꯕꯀꯣ꯫ ꯍꯧꯖꯤꯛ ꯁꯥꯏꯠꯇ ꯌꯥꯜꯂꯤꯕ ꯁꯦꯡꯒꯥꯎꯁꯦ ꯄꯨꯊꯣꯔꯒ ꯊꯤꯗꯗꯣꯔꯤꯕꯅꯤ꯫ ꯀꯌꯥꯝ ꯀꯌꯥꯝꯕꯨ ꯌꯥꯎꯔꯤꯕ ꯈꯪꯗꯦ꯫ ꯃꯌꯥꯝ, ꯑꯅꯝꯕꯗꯤ 10 ꯃꯌꯦꯛ ꯉꯥꯛꯇꯅꯦꯕꯀꯣ ꯌꯥꯝꯃꯤꯁꯦ꯫ ꯑꯗꯣ ꯀꯩꯅꯣ, 100 ꯃꯌꯦꯛꯅ ꯊꯜꯂꯗꯤ ꯐꯕ꯫ ꯑꯗꯣ ꯃꯌꯥꯝ, ꯄꯩꯁꯥ ꯊꯤꯕꯗꯣ ꯌꯥꯝꯃꯗꯤ ꯍꯥꯏꯔꯛꯀꯦ, ꯌꯥꯝꯗ꯭ꯔꯗꯤ ꯍꯥꯏꯔꯔꯣꯏ꯫ ꯃꯥꯗꯔꯗꯣ ꯁꯛ ꯑꯝꯇ ꯇꯥꯛꯄꯤꯌꯨ꯫ ꯅꯣꯏ ꯃꯥꯗꯔ ꯊꯧꯔꯤ ꯄꯥꯏ ꯉꯥꯏ ꯂꯩꯔꯦ꯫ ꯄꯩꯁꯥ ꯊꯤꯔꯤ ꯃꯌꯥꯝ꯫ 22ꯁꯦ꯫ ꯂꯣꯏꯔꯦ꯫ ꯆꯅꯤꯒ ꯀꯌꯥ ꯑꯣꯏꯗꯣꯏꯅꯣ? 210꯫ 220꯫ 500ꯁꯦ ꯎꯍꯟꯁꯤꯁꯦ ꯃꯌꯥꯝ ꯃꯌꯥꯝ ꯆꯥꯗꯦ ꯍꯥꯏꯔꯛꯀꯅꯤ꯫ ꯀꯌꯥꯅꯣ? ꯕꯦꯒ ꯆꯥꯎꯕꯗꯣ꯫ 22꯫ ꯃꯌꯥꯝ ꯍꯧꯖꯤꯛ ꯄꯩꯁꯥ ꯃꯁꯤꯡ ꯊꯤꯅꯔꯤ꯫ ꯑꯗꯨ ꯃꯌꯥꯝ ꯀꯩꯅꯣ, ꯁ꯭ꯀꯦꯅꯔ ꯄꯤꯌꯨ ꯄꯤꯌꯨ ꯍꯥꯏꯔꯒꯅꯦ, ꯂꯨꯄꯥ ꯑꯃꯃꯝ ꯈꯛꯇꯪ ꯊꯥꯕꯒ ꯃꯌꯥꯝ ꯌꯥꯎꯔꯝꯃꯤ꯫ ꯌꯥꯝ ꯆꯥꯎꯈꯠꯇꯦ꯫ ꯃꯌꯥꯝ ꯌꯦꯡꯅꯤꯡꯉꯁꯨ ꯌꯦꯡꯍꯜꯂꯛꯀꯦꯕ, ꯈꯪꯕ꯭ꯔꯥ? ꯌꯥꯝ ꯆꯥꯎꯈꯠꯇꯦ ꯍꯥꯏꯕ꯫ ꯃꯃꯤꯡꯗꯣ ꯄꯥꯊꯣꯛꯅꯤꯡꯉꯦꯕ꯫ ꯄꯥꯊꯣꯛꯑꯗꯤ ꯃꯤꯁꯨ ꯆꯣꯞꯄꯁꯨ ꯌꯥꯏ꯫ ꯑꯗꯣ ꯑꯩꯈꯣꯏ ꯈꯪꯗꯕ ꯁ꯭ꯀꯦꯅꯔꯗꯣ ꯄꯨꯊꯣꯔꯛꯑꯣ, ꯉꯁꯥꯏꯒꯤ ꯂꯨꯄꯥ 1 ꯊꯥꯔꯛꯄꯗꯣ ꯄꯨꯊꯣꯔꯛꯑꯣ꯫ ꯑꯈꯪꯕ ꯃꯤꯅꯤꯍꯦ ꯍꯧꯖꯤꯛ ꯇꯧꯔꯣ, ꯍꯧꯖꯤꯛ ꯂꯨꯄꯥ 1 ꯀꯥꯞꯄꯝꯃꯤꯗꯣ ꯑꯈꯪꯕ ꯃꯤꯅꯤ꯫ ꯂꯨꯄꯥ 1ꯗ ꯑꯃꯨꯛꯔꯛꯀ ꯅꯠꯇꯦ꯫ ꯂꯨꯄꯥ 5 ꯀꯥꯞꯄꯁꯤ꯫ ꯑꯅꯤ ꯑꯍꯨꯝ ꯁꯨꯏ꯫ ꯃꯌꯥꯝ ꯑꯝꯇ ꯌꯦꯡꯕꯤꯌꯨ ꯍꯥꯏꯕꯅꯦ꯫ ꯐꯔꯦ, ꯃꯥꯏ ꯃꯌꯥꯝ ꯑꯃ ꯀꯥꯞꯄꯅꯤ, ꯀꯩꯁꯨꯝ ꯅꯠꯇꯦ꯫ ꯂꯨꯄꯥ 1ꯈꯛꯁꯦ ꯑꯝꯇ ꯌꯦꯡꯍꯜꯂꯨ ꯃꯌꯥꯝ꯫ ꯉꯥꯏꯈꯣ, ꯉꯥꯏꯈꯣ, ꯂꯨꯄꯥ 1ꯈꯛꯇꯨꯗ ꯌꯦꯡꯍꯜꯂꯨ꯫ ꯌꯦꯡꯍꯜꯂꯨ, ꯌꯦꯡꯍꯜꯂꯨ, ꯂꯨꯄꯥ 1ꯗꯣ꯫ ꯎꯕ꯭ꯔꯥ? ꯎꯜꯇꯥ ꯑꯣꯏꯔꯅꯤ꯫ ꯃꯌꯥꯝꯁꯦ, ꯑꯗꯥꯏꯅ ꯎꯕ꯭ꯔꯥ? ꯂꯨꯄꯥ 1ꯈꯛ ꯊꯥꯔꯝꯃꯤ꯫ ꯃꯃꯤꯡꯅ ꯀꯩ ꯀꯧꯏꯕ? ꯁꯨꯁꯥꯟꯇ ꯔꯣꯏ꯫ ꯔꯣꯏꯅꯤꯅꯦ, ꯃꯩꯇꯩ ꯅꯠꯂꯝꯗ꯭ꯔꯦ꯫ ꯃꯨꯁꯂꯤꯝ꯫ ꯃꯥꯅ ꯍꯥꯞꯆꯜꯂꯦ ꯔꯣꯏ ꯀꯥꯏꯅ꯫ ꯑꯉꯥꯡ ꯂꯨꯄꯥ ꯇꯧꯅꯤ ꯈꯔ꯫ ꯄ꯭ꯔꯁꯥꯟꯇ ꯀꯧꯕꯅꯤꯍꯦ ꯃꯃꯤꯡ꯫ ꯁꯨꯁꯥꯟꯇꯅꯤ꯫ ꯄ꯭ꯔꯁꯥꯟꯇꯅ ꯃꯆꯤꯟ ꯑꯗꯨꯅꯤ ꯃꯌꯥꯝ ꯙꯣꯀꯥ ꯇꯧꯔꯦ꯫ ꯀꯩꯅꯣꯅꯦ, ꯄ꯭ꯔꯁꯥꯟ꯫ ꯑꯗꯨꯗꯒꯤꯅꯦ, QR code ꯄꯤꯔꯒ ꯀꯥꯞꯄꯒꯦ ꯍꯥꯏꯔꯒꯅꯦ, ꯄꯩꯁꯥ ꯃꯦꯠꯁꯤꯟꯅꯔꯒꯅꯦ, ꯀꯥꯞꯄꯝꯗꯅ ꯆꯠꯈꯤꯕꯁꯨ ꯃꯌꯥꯝ ꯌꯥꯎꯋꯦ꯫ 220꯫ ꯅꯠꯇꯦ, ꯄꯤꯔꯣ, ꯄꯤꯔꯣ, ꯁꯦ, ꯄꯤꯔꯣ, 100ꯂꯣ꯫ ꯄꯤꯔꯣ, ꯌꯦꯡꯒꯦ, ꯌꯦꯡꯒꯦ꯫ 220꯫ 220꯫ ꯑꯩ ꯙꯣꯀꯥ ꯆꯥꯍꯧꯔꯦ, ꯁ꯭ꯀꯦꯅꯔ꯫ ꯁꯦ, ꯃꯉꯥꯗꯣ ꯁꯤꯒ ꯄꯥꯁꯜꯂꯣ, ꯃꯉꯥ ꯑꯃ ꯋꯥꯠꯂꯤꯗꯣ, ꯃꯉꯥꯗꯣ꯫ ꯃꯉꯥꯗꯣ ꯁꯤꯒ ꯄꯥꯁꯜꯂꯣ, ꯑꯃ, ꯃꯉꯥ ꯑꯃ ꯋꯥꯠꯄꯗꯣ ꯍꯥꯏꯒꯦ꯫ ꯑꯗꯨꯅꯤ ꯃꯌꯥꯝ, ꯉꯁꯤꯒꯤꯗꯤ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯃꯊꯪꯗ ꯑꯃꯨꯛ ꯐꯥꯎꯅꯔꯁꯤ꯫ ꯕꯥꯏ ꯕꯥꯏ꯫ ꯕꯥꯏ ꯕꯥꯏ꯫ ꯃꯥꯕꯨ ꯀꯩꯅꯣ, ꯃꯥꯁꯦ ꯀꯩꯅꯣ, ꯍꯣꯂꯤ ꯃꯥꯟꯕ꯭ꯔꯥ ꯁꯦ? ꯃꯃꯥꯏꯁꯦ ꯇꯩꯗꯣ ꯍꯣꯂꯤ ꯃꯥꯟꯕꯅꯦꯕ꯫ ꯑꯩ ꯑꯝꯇ ꯇꯩꯖꯗꯦꯀꯣ꯫ ꯆꯠꯈꯤꯕ ꯃꯥꯏꯗꯨꯅꯤ ꯍꯜꯂꯛꯏꯁꯦ꯫ ꯑꯗꯣ ꯕꯥꯏ ꯕꯥꯏ ꯇꯧꯔꯁꯦ꯫ ꯇꯩꯔꯝꯃꯤ, ꯇꯩꯊꯣꯛꯏꯅꯤ꯫ ꯅꯈꯖꯥꯏ ꯈꯨꯄꯥꯛ ꯊꯥꯔꯣ꯫ 50꯫ ꯕꯥꯏ꯫ ꯑꯗꯨ ꯑꯆꯣꯏꯕ ꯃꯌꯥꯝꯗꯨ꯫